ꯌꯦꯡꯉꯣ, ꯉꯁꯤ ꯑꯩꯒꯤ ꯃꯤꯠꯇꯒꯤ ꯇꯥꯔꯤꯕ ꯄꯤꯁꯤ ꯀꯅꯥꯒꯤꯗꯃꯛꯇꯅꯣ? ꯑꯩꯅ ꯅꯈꯣꯏꯕꯨ ꯌꯥꯝ ꯅꯨꯡꯁꯤꯌꯦ, ꯍꯧꯖꯤꯛꯁꯨ ꯅꯨꯡꯁꯤꯔꯤ꯫ ꯅꯨꯡꯁꯤꯕꯕꯨ ꯀꯩꯗꯧꯉꯩꯗꯁꯨ ꯈꯟꯗꯣꯛꯄ ꯌꯥꯔꯣꯏ, ꯃꯍꯦꯟ꯫ ꯑꯗꯨꯕꯨ ꯅꯈꯣꯏꯅꯤꯗꯤ ꯅꯨꯡꯁꯤꯅꯈꯤꯗ꯭ꯔꯕ ꯂꯣꯟꯅꯕꯤ ꯃꯆꯥ ꯑꯃꯛꯅ ꯆꯠꯀꯗꯕ ꯂꯤꯆꯠ ꯁꯥꯖꯠ꯫ ꯃꯥꯅꯤ, ꯅꯈꯣꯏꯅꯤꯗꯤ ꯂꯣꯟꯅꯕꯤ ꯃꯆꯥꯅꯦ꯫ ꯑꯩꯅ ꯍꯟꯖꯤꯟ ꯍꯟꯖꯤꯟ ꯍꯥꯏꯈ꯭ꯔꯦ, ꯂꯣꯟꯅꯕꯤ ꯃꯆꯥ, ꯂꯣꯟꯅꯕꯤ ꯃꯆꯥ, ꯂꯣꯟꯅꯕꯤ ꯃꯆꯥ꯫ ꯌꯥꯏꯃ! ꯇꯥꯃꯣ ꯌꯥꯏꯅ ꯑꯩꯈꯣꯏꯕꯨ ꯅꯨꯡꯁꯤꯕꯤꯕꯒꯤ ꯃꯍꯨꯠꯇ ꯇꯥꯃꯣ ꯌꯥꯏꯒꯤ ꯏꯇꯩꯃ ꯑꯃꯗꯤ ꯂꯥꯛꯀꯗꯧꯔꯤꯕ ꯏꯆꯥꯗꯣ ꯑꯗꯨꯒꯤꯗꯃꯛꯇ ꯈꯟꯕꯤꯕꯅ ꯍꯦꯟꯅꯁꯨ ꯑꯣꯏꯔꯦ꯫ ꯑꯗꯨꯕꯨ ꯂꯣꯟꯅꯕꯤ ꯃꯆꯥꯒꯤ ꯁꯥꯖꯠ ꯆꯠꯂꯕ ꯏꯆꯤꯟ ꯏꯅꯥꯎꯁꯤꯡꯒꯗꯤ ꯑꯩ ꯄꯨꯟꯁꯤꯒꯤ ꯂꯝ ꯁꯨꯛꯌꯦꯟ ꯌꯦꯟꯅꯔꯣꯏ꯫ ꯅꯠꯇꯦ, ꯇꯥꯃꯣ ꯌꯥꯏꯕꯨ ꯑꯩꯈꯣꯏꯒꯤꯗꯃꯛꯇ ꯁꯤꯕ ꯉꯝꯒꯗꯧꯔꯤꯕ꯭ꯔꯣ? ꯍꯥꯏꯌꯨ ꯇꯥꯃꯣ ꯌꯥꯏ, ꯇꯥꯃꯣ ꯌꯥꯏꯕꯨ ꯑꯩꯈꯣꯏꯒꯤꯗꯃꯛꯇ ꯁꯤ ꯉꯝꯒꯗ꯭ꯔꯕ? ꯉꯝꯁꯨ ꯉꯝꯃꯣꯏꯗꯕꯗ꯫ ꯍꯥꯏꯌꯨ ꯇꯥꯃꯣ ꯌꯥꯏ, ꯑꯩꯈꯣꯏꯒꯤꯗꯃꯛꯇ ꯁꯤ ꯉꯝꯒꯗ꯭ꯔꯣ? ꯑꯩ ꯀꯩꯝ ꯈꯟꯗꯦ꯫ ꯅꯈꯣꯏ ꯑꯅꯤꯗ ꯑꯩꯅ ꯌꯥꯝꯅ ꯌꯦꯠꯀꯗꯕ ꯂꯩꯔꯕꯅꯤꯅ ꯑꯩꯁꯨ ꯍꯧꯖꯤꯛ ꯀꯗꯥꯏꯗꯅꯣ ꯆꯠꯈꯤꯕ ꯇꯥꯔꯦꯗꯅ꯫ ꯃꯐꯝ ꯃꯥꯡꯅ ꯆꯠꯄ ꯌꯥꯔꯣꯏ꯫ ꯇꯥꯃꯣ ꯌꯥꯏ, ꯋꯥ ꯑꯃ ꯅꯥꯈꯩ ꯁꯦꯡꯅꯗ꯭ꯔꯤꯐꯥꯎꯅꯦ ꯇꯥꯃꯣ ꯌꯥꯏ ꯁꯤꯗꯒꯤ ꯆꯠꯄ ꯁꯨꯛꯌꯥ ꯌꯥꯔꯣꯏ꯫ ꯃꯍꯦꯟ, ꯑꯩ ꯅꯈꯣꯏꯕꯨ ꯌꯥꯝ ꯅꯨꯡꯁꯤꯌꯦ, ꯍꯧꯖꯤꯛꯁꯨ ꯅꯨꯡꯁꯤꯔꯤ꯫ ꯑꯗꯨꯒ ꯅꯈꯣꯏ ꯑꯅꯤꯅꯁꯨ ꯑꯩꯕꯨ ꯅꯨꯡꯁꯤꯕꯤꯒꯗꯕ ꯍꯥꯏꯕꯁꯦ ꯑꯩꯅ ꯅꯈꯣꯏ ꯑꯅꯤꯗ ꯆꯞ ꯆꯥꯅ ꯎꯠꯀꯅꯤ꯫ ꯌꯥꯏꯃ, ꯀꯔꯤꯒꯤꯅꯣ ꯅꯪ ꯇꯨꯞꯊꯔꯤꯕꯣ? Don't worry, my son. ꯕꯕꯥ ꯅꯪꯒꯤ ꯅꯇꯨꯡꯗ ꯂꯦꯞꯄꯤ꯫ ꯃꯣꯏ ꯃꯣꯏꯅ ꯑꯆꯧꯕ ꯑꯣꯐꯤꯁꯥꯔ ꯑꯣꯏꯔꯕꯁꯨ ꯏꯆꯥꯁꯨ ꯉꯁꯤꯗꯤ ꯃꯅꯥ ꯃꯁꯤꯡ ꯊꯥꯕꯗ ꯂꯝꯗꯝ ꯑꯁꯤꯗ ꯈ꯭ꯋꯥꯏꯗꯒꯤ ꯃꯥꯡꯖꯤꯟ ꯊꯥꯔꯤꯅ ꯀꯔꯤꯒꯤ ꯆꯤꯡꯅꯔꯤ? ꯑꯩ ꯃꯣꯏ ꯀꯧꯊꯣꯛꯄꯤꯔꯛꯀꯦ, ꯋꯥꯔꯤ ꯅꯤꯡꯊꯤꯅ ꯁꯥꯔꯣ꯫ ꯍꯥꯏ ꯃꯍꯦꯟꯗ꯭ꯔ! ꯍꯥꯏ ꯃꯍꯦꯟ! ꯍꯥꯏ, ꯅꯪ ꯀꯌꯥ ꯍꯦꯜꯂꯦ? ꯍꯜꯂꯦ ꯍꯥꯏ꯫ ꯅꯪ ꯇꯥꯃꯣꯟꯁꯨ ꯅꯣꯏꯁꯨ ꯂꯥꯛꯑꯣ, ꯋꯥꯔꯤ ꯁꯥꯔꯔꯣ꯫ ꯂꯥꯛꯑꯦ ꯕꯕꯥ꯫ ꯅꯆꯤꯟ ꯅꯅꯥꯎ ꯑꯣꯏꯕꯒꯤ ꯊꯛꯁꯤ ꯈꯥꯁꯤ ꯀꯥꯏꯗꯅ ꯋꯥꯔꯤ ꯁꯥꯎ꯫ ꯅꯪꯒꯤ ꯐꯤꯡꯒꯤ ꯄꯤꯗꯨ ꯇꯧꯒꯅꯨ꯫ ꯅꯪ ꯌꯥꯝ ꯐꯠꯇꯦ ꯅꯪ꯫ ꯕꯕꯥ꯫ ꯅꯪꯅ ꯀꯔꯤꯒꯤꯅꯣ ꯏꯄꯥꯕꯨ ꯇꯞꯇꯅ ꯑꯍꯤꯡ ꯈꯨꯗꯤꯡ ꯋꯥꯍꯜꯂꯤꯕ? ꯑꯩꯕꯨ ꯇꯨꯝꯍꯟꯗ꯭ꯔꯤꯕ ꯀꯔꯤꯒꯤꯅꯣ? ꯕꯕꯥ꯫ ꯋꯥꯔꯤ ꯅꯤꯡꯊꯤꯅ ꯁꯥꯔꯣ꯫ ꯉꯁꯤꯒꯤ ꯅꯨꯃꯤꯠꯁꯤꯗ ꯏꯄꯥꯅ ꯅꯣꯏꯒꯤ ꯅꯥꯈꯩꯗꯨꯃꯗꯤ ꯃꯌꯦꯛ ꯁꯦꯡꯍꯜꯂꯝꯃꯒꯦꯀꯣ꯫ ꯋꯥꯔꯤ ꯅꯤꯡꯊꯤꯅ ꯁꯥꯎ꯫ ꯅꯪ ꯐꯤꯡꯒꯠꯀꯅꯨꯀꯣ ꯅꯪ꯫ ꯕꯕꯥ! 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 ꯍꯜꯂꯣ꯫ ꯌꯨꯝꯗ ꯂꯩ꯫ ꯑꯩ ꯎꯔꯤꯕꯒꯗꯤ ꯋꯥꯡꯈꯩꯗꯅꯤꯅꯦ, ꯒꯙꯥꯁꯤꯗꯤ꯫ ꯉꯥꯏꯍꯥꯛ ꯉꯥꯏꯍꯜꯂꯝꯃꯣ, ꯑꯩ ꯑꯔꯨꯕ ꯋꯥꯔꯤ ꯑꯃ ꯁꯥꯔꯤ꯫ ꯑꯩ ꯋꯥꯏꯒꯦ꯫ ꯅꯈꯣꯏꯅ ꯃꯨꯟꯅ ꯇꯥꯒꯗꯕꯅꯤ꯫ ꯕꯕꯥꯅ ꯋꯥꯔꯤꯕꯁꯦ ꯑꯩ ꯀꯔꯤꯅꯣ ꯍꯥꯏꯐꯝ ꯈꯪꯗꯦ꯫ ꯍꯧꯖꯤꯛꯇꯤ ꯑꯩ ꯕꯕꯥꯒꯤ ꯄ꯭ꯔꯣꯄꯔꯇꯤ ꯑꯃꯠꯇꯁꯨ ꯂꯧꯔꯔꯣꯏ꯫ ꯃꯔꯝꯗꯤ ꯑꯩꯒꯤ ꯂꯝ ꯂꯩꯔꯦ, ꯌꯨꯝ ꯁꯥꯔꯦ, ꯂꯧ ꯂꯩꯔꯦ꯫ ꯃꯁꯤ ꯄꯨꯝꯅꯃꯛꯁꯦ ꯏꯁꯥꯅ ꯏꯁꯥꯒꯤ ꯂꯩꯖꯕ ꯉꯥꯛꯇꯅꯤ꯫ ꯑꯩꯒꯤꯁꯨ ꯂꯝ ꯂꯩꯔꯦ, ꯑꯩ ꯌꯨꯝ ꯁꯥꯒꯦ ꯂꯦꯞꯄꯦ꯫ ꯑꯩꯉꯣꯟꯗ ꯂꯝꯒꯤ ꯗꯔꯀꯥꯔ ꯑꯝꯇ ꯑꯣꯏꯗꯦ꯫ ꯑꯗꯨ ꯕꯕꯥꯒꯤ ꯃꯆꯥ ꯑꯃ ꯑꯣꯏꯅ ꯑꯩꯉꯣꯟꯗ ꯄꯤꯐꯝ ꯊꯣꯛꯄ ꯁꯝꯄꯇꯤꯗꯣ ꯃꯗꯨ ꯄꯤꯕꯤꯔꯕꯗꯤ ꯌꯣꯟꯊꯣꯛ ꯈꯣꯠꯇꯣꯛ ꯇꯧꯔꯒ ꯌꯨꯝ ꯁꯥꯕꯗ ꯃꯇꯦꯡ ꯑꯣꯏꯅꯒꯦ ꯇꯧꯕꯅꯦ꯫ ꯋꯥꯐꯝꯁꯦ ꯏꯆꯝ ꯆꯝꯅ ꯍꯧꯗꯣꯛꯄꯗ ꯑꯩꯈꯣꯏ ꯇꯥꯃꯣ ꯌꯥꯏꯅ ꯑꯩꯕꯨ ꯂꯣꯟꯅꯕꯤ ꯃꯆꯥ, ꯂꯣꯟꯅꯕꯤ ꯃꯆꯥ꯫ ꯊꯦꯡꯅꯕ ꯈꯨꯗꯤꯡ, ꯃꯤꯀꯨꯞ ꯈꯨꯗꯤꯡ ꯐꯨ ꯆꯩ ꯇꯧꯁꯦ꯫ ꯑꯩ ꯀꯩꯅꯣ ꯈꯪꯗꯦ꯫ ꯍꯦ! ꯅꯪꯅ ꯀꯔꯤ ꯈꯪꯉꯦ? ꯃꯗꯨꯗꯅꯦ ꯑꯩꯅ ꯅꯉꯣꯟꯗ ꯇꯥꯟꯅ ꯇꯥꯟꯅꯗꯅ ꯂꯣꯟꯅꯕꯤ ꯃꯆꯥꯗꯨꯅ ꯐꯨꯔꯤꯕꯗꯣ꯫ ꯅꯈꯣꯏꯒꯤ ꯆꯠꯄꯤ ꯂꯤꯆꯠ ꯁꯥꯖꯠꯁꯤꯕꯨ ꯂꯣꯟꯅꯕꯤ ꯃꯆꯥꯒꯤ ꯁꯥꯖꯠ ꯅꯠꯇ꯭ꯔꯅꯦ? ꯑꯃꯨꯛꯇ ꯈꯨꯝꯃꯨ ꯇꯥꯃꯣ꯫ ꯑꯃꯨꯛꯇ ꯍꯥꯏꯕꯤꯌꯣ꯫ ꯑꯩ ꯌꯥꯝ ꯁꯥꯎꯅꯤꯡꯉꯦ꯫ ꯅꯈꯣꯏꯅꯕꯨ ꯌꯥꯝ ꯁꯥꯎꯅꯤꯡꯉꯦ꯫ ꯍꯧꯖꯤꯛꯁꯨ ꯁꯥꯎꯔꯤ꯫ ꯇꯥꯃꯣ, ꯇꯥꯃꯣꯅ ꯌꯨꯝ ꯀꯩ ꯄꯥꯟꯗ꯭ꯔꯤꯉꯩ, ꯅꯨꯄꯤ ꯑꯉꯥꯡ ꯂꯩꯇ꯭ꯔꯤꯉꯩ ꯃꯇꯝꯗ ꯑꯩꯕꯨ ꯅꯅꯥꯎ ꯅꯨꯄꯥ ꯑꯃ ꯑꯣꯏꯅ ꯅꯨꯡꯁꯤꯕꯤꯈꯤꯕ, ꯋꯥꯔꯛꯈꯤꯕ꯫ ꯑꯩꯁꯨ ꯃꯤꯅꯦ꯫ ꯑꯩ ꯈꯪꯗꯕꯩ ꯈꯟꯕ꯫ ꯑꯍꯤꯡ ꯀꯌꯥ ꯈꯜꯂꯒ ꯀꯞꯈꯤꯕ꯫ ꯑꯩ ꯀꯥꯎꯕ ꯉꯝꯃꯣꯏ, ꯁꯨꯡꯉꯝ ꯉꯝꯃꯣꯏ꯫ ꯇꯥꯃꯣ ꯌꯥꯏ, ꯇꯨꯃꯤꯟ ꯂꯩꯌꯨ, ꯑꯉꯥꯡ꯫ ꯑꯉꯥꯡ, ꯅꯪꯅ ꯅꯪ ꯌꯨꯝꯗ ꯀꯩ ꯄꯥꯜꯂꯕ ꯃꯇꯝ ꯑꯁꯤꯗ ꯅꯪꯅ ꯆꯠꯂꯤꯕ ꯂꯤꯆꯠ ꯁꯥꯖꯠ ꯀꯔꯤꯅꯣ, ꯍꯥ? ꯅꯪꯅ ꯑꯉꯥꯡ ꯑꯣꯏꯔꯤꯉꯩ ꯄꯨꯡꯀꯛ ꯆꯥꯎꯈꯠꯂꯛꯄ ꯃꯇꯝꯗ ꯅꯪꯒꯤꯗꯃꯛ ꯅꯈꯣꯏꯅ ꯅꯨꯡꯁꯤꯕꯤꯗ꯭ꯔꯕ ꯇꯨꯀꯠꯆꯔꯕ ꯑꯩꯒꯤ ꯊꯧꯗꯣꯛ ꯋꯥꯊꯣꯛ ꯀꯌꯥꯕꯨ ꯅꯈꯣꯏ ꯑꯅꯤꯅ ꯀꯔꯤꯒꯤꯅꯣ ꯀꯥꯎꯊꯣꯛ ꯉꯝꯃꯤꯕꯒꯦ? ꯑꯃꯨꯛꯇ ꯈꯨꯝꯕꯤꯌꯨ ꯇꯥꯃꯣ, ꯑꯝꯇ ꯍꯥꯏꯕꯤꯌꯣ꯫ ꯑꯩꯗꯤ ꯈꯪꯗꯦ, ꯊꯥꯗꯣꯏꯅ ꯍꯥꯏꯕꯗꯒꯤ ꯅꯪꯒꯤ ꯅꯃꯤꯠꯇ ꯅꯆꯥ ꯑꯃ ꯎꯗꯣꯔꯦ ꯇꯥꯕꯗ ꯀꯌꯥꯝ ꯍꯔꯥꯎꯋꯦ꯫ ꯍꯦ, ꯅꯪꯒꯤ ꯅꯆꯥꯗꯣ ꯑꯩꯒꯤꯁꯨ ꯏꯆꯥꯅꯤꯅꯦ꯫ ꯌꯦꯡꯉꯣ, ꯌꯦꯡꯉꯣ, ꯉꯁꯤ ꯑꯩꯒꯤ ꯃꯤꯠꯇꯒꯤ ꯇꯥꯔꯤꯕ ꯄꯤꯁꯤ ꯀꯅꯥꯒꯤꯗꯃꯛꯇꯅꯣ? ꯑꯩꯅ ꯅꯈꯣꯏꯕꯨ ꯌꯥꯝ ꯅꯨꯡꯁꯤꯌꯦ, ꯍꯧꯖꯤꯛꯁꯨ ꯅꯨꯡꯁꯤꯔꯤ꯫ ꯅꯨꯡꯁꯤꯕꯕꯨ ꯀꯩꯗꯧꯉꯩꯗꯁꯨ ꯈꯟꯅꯣꯝꯕ ꯌꯥꯔꯣꯏ, ꯃꯍꯦꯟ꯫ ꯑꯗꯨꯕꯨ ꯅꯈꯣꯏꯅꯤꯗꯤ ꯅꯨꯡꯁꯤꯅꯈꯤꯗ꯭ꯔꯕ ꯂꯣꯟꯅꯕꯤ ꯃꯆꯥꯃꯛꯅ ꯆꯠꯀꯗꯕ ꯂꯤꯆꯠ ꯁꯥꯖꯠ꯫ ꯃꯥꯅꯤ, ꯅꯈꯣꯏꯅꯤꯗꯤ ꯂꯣꯟꯅꯕꯤ ꯃꯆꯥꯅꯦ꯫ ꯑꯩꯅ ꯍꯟꯖꯤꯟ ꯍꯟꯖꯤꯟ ꯍꯥꯏꯈ꯭ꯔꯦ, ꯂꯣꯟꯅꯕꯤ ꯃꯆꯥ, ꯂꯣꯟꯅꯕꯤ ꯃꯆꯥ, ꯂꯣꯟꯅꯕꯤ ꯃꯆꯥ꯫ ꯌꯥꯏꯃ! ꯍꯧꯈ꯭ꯔꯕꯒꯤꯗ ꯄꯥꯈꯟꯗ ꯈꯟꯖꯟꯗꯅ ꯃꯇꯝ ꯄꯨꯝꯅꯃꯛꯇ ꯇꯦꯟꯁꯟ ꯁꯥꯒꯠꯄ ꯄꯥꯝꯗꯦ꯫ ꯑꯩꯈꯣꯏꯁꯦ ꯑꯉꯥꯡ ꯑꯝꯇ ꯅꯠꯇ꯭ꯔꯕꯅꯤ꯫ ꯑꯉꯥꯡ ꯑꯣꯏꯔꯤꯉꯩꯒꯤ ꯋꯥꯅ ꯑꯉꯥꯡ ꯑꯣꯏꯔꯤꯉꯩꯒꯤ ꯋꯥꯅꯤ꯫ ꯍꯧꯖꯤꯛꯇꯤ ꯑꯩꯈꯣꯏ ꯏꯁꯥꯅ ꯏꯔꯣꯝꯗꯣꯝ ꯂꯦꯞꯄ ꯉꯝꯃꯕ ꯃꯤꯑꯣꯏꯕ ꯉꯥꯛꯇꯅꯤ꯫ ꯀꯥꯟꯅꯗꯕꯗ ꯄꯥꯈꯟꯗ ꯈꯟꯕꯁꯦ ꯑꯩꯗꯤ ꯄꯥꯝꯗꯦꯅꯦ꯫ ꯍꯣꯏ! ꯉꯔꯥꯡ ꯂꯩꯔꯝꯗꯅ ꯉꯁꯤ ꯂꯩꯕ ꯌꯥꯔꯣꯏ꯫ ꯌꯥꯏꯃ꯫ ꯉꯁꯤ ꯂꯩꯇꯅ ꯍꯌꯦꯡ ꯂꯩꯕ ꯌꯥꯔꯣꯏꯅꯤ, ꯒꯙꯥ, ꯑꯄꯪ꯫ ꯏꯁ, ꯏꯁ, ꯏꯁ꯫ ꯑꯩꯕꯨꯁꯨ ꯒꯙꯥ ꯀꯥꯏ꯫ ꯌꯥꯏꯃ! ꯇꯥꯃꯣ꯫ ꯑꯉꯥꯡ ꯋꯥꯈꯜꯅ ꯄꯨꯟꯁꯤ ꯀꯧꯕ ꯌꯥꯔꯣꯏ꯫ ꯇꯥꯃꯣ꯫ ꯄꯨꯟꯁꯤ ꯍꯥꯏꯕꯁꯤꯗꯤ ꯑꯑꯣꯟꯕ ꯑꯍꯣꯡꯕ ꯅꯥꯏꯒꯗꯕꯅꯦ꯫ ꯇꯥꯃꯣ! ꯃꯇꯝ ꯑꯃ ꯇꯥꯃꯣꯌꯥꯏꯅ ꯑꯩꯒꯤꯗꯃꯛꯇ ꯃꯤ ꯐꯨꯅꯈꯤ꯫ ꯃꯤꯅ ꯑꯩꯉꯣꯟꯗ ꯃꯃꯤꯠ ꯐꯥꯎꯕ ꯀꯟꯅ ꯌꯦꯡꯕ ꯌꯥꯈꯤꯗꯦ꯫ ꯃꯗꯣ ꯃꯇꯝ ꯑꯃꯒꯤ ꯍꯧꯈ꯭ꯔꯕ ꯋꯥꯔꯤꯅꯤ꯫ ꯍꯧꯈꯤꯕ ꯂꯩꯔꯝꯗꯅ ꯍꯧꯖꯤꯛ ꯑꯣꯏꯕ ꯌꯥꯔꯣꯏ꯫ ꯑꯅꯧꯕ ꯄꯨꯟꯁꯤ ꯍꯥꯏꯕꯁꯦ ꯑꯔꯤꯕ ꯄꯨꯟꯁꯤꯗꯒꯤ ꯂꯥꯛꯀꯗꯕꯅꯤ꯫ ꯇꯥꯃꯣꯌꯥꯏ, ꯇꯉꯥꯏ ꯐꯗꯅ ꯃꯇꯝ ꯃꯇꯝꯒꯤ ꯑꯣꯏꯅ ꯈꯟꯒꯗꯕ ꯍꯥꯏꯕ ꯑꯃ, ꯈꯜꯂꯣꯏꯗꯕ ꯍꯥꯏꯕ ꯑꯃ ꯑꯅꯤ ꯁꯨꯏꯌꯦ꯫ ꯇꯥꯃꯣꯌꯥꯏꯅ ꯑꯩꯈꯣꯏꯕꯨ ꯅꯨꯡꯁꯤꯕꯤꯕꯒꯤ ꯃꯍꯨꯠꯇ ꯇꯥꯃꯣꯌꯥꯏꯒꯤ ꯏꯇꯩꯃ ꯑꯃꯗꯤ ꯂꯥꯛꯀꯗꯧꯔꯤꯕ ꯏꯆꯥꯗꯣ ꯑꯗꯨꯒꯤꯗꯃꯛꯇ ꯈꯟꯕꯤꯕꯅ ꯍꯦꯟꯅꯁꯨ ꯑꯣꯏꯒꯅꯤ꯫ ꯃꯗꯨꯗꯅꯤ ꯅꯈꯣꯏꯗ ꯏꯇꯠ ꯇꯠꯇꯅ ꯂꯣꯟꯅꯕꯤ ꯃꯆꯥ ꯍꯥꯏꯗꯅ ꯏꯇꯠ ꯇꯠꯇꯅ ꯍꯥꯏꯔꯤꯕꯁꯦ꯫ ꯌꯥꯏꯃ, ꯑꯩꯈꯣꯏꯁꯦ ꯑꯉꯥꯡ ꯑꯝꯇ ꯅꯠꯇ꯭ꯔꯕꯅꯤ꯫ ꯌꯨꯝ ꯀꯩ ꯄꯥꯟꯅꯕ ꯏꯆꯤꯟ ꯏꯅꯥꯎ ꯉꯥꯛꯇꯅꯤ꯫ ꯇꯨꯡꯒꯤꯗꯃꯛ, ꯏꯆꯥꯒꯤꯗꯃꯛ ꯈꯟꯕꯅ ꯑꯆꯧꯕ ꯙꯔꯃ ꯑꯣꯏꯒꯗꯧꯔꯤꯕꯅꯤ꯫ ꯁꯥ ꯎꯆꯦꯛꯀꯨꯝ ꯃꯃꯥ ꯃꯄꯥꯅ ꯆꯥꯛ ꯏꯜꯂꯣꯏꯔꯦ ꯍꯥꯏꯗꯨꯅ ꯀꯥꯏꯅꯒꯗꯕ ꯇꯥꯏꯕꯪ ꯃꯤꯑꯣꯏꯕꯒꯤꯗꯤ ꯃꯄꯣꯛꯇ ꯌꯥꯔꯣꯏ, ꯇꯥꯃꯣ꯫ ꯃꯆꯤꯟ ꯃꯅꯥꯎ ꯍꯥꯏꯕꯁꯦ ꯄꯤꯁꯛ ꯄꯤꯛꯂꯤꯉꯩꯗ ꯍꯧꯅ ꯃꯍꯧꯁꯥ ꯀꯥꯏꯅꯗꯅ ꯄꯨꯟꯅ ꯂꯩꯃꯤꯟꯅꯒꯗꯕꯅꯤ꯫ ꯀꯩꯗꯧꯔꯒꯦ, ꯇꯥꯃꯣ? ꯃꯆꯤꯟ ꯃꯅꯥꯎꯁꯤꯡꯒꯤ ꯃꯔꯛꯇ ꯃꯇꯤꯛ ꯆꯥꯗ꯭ꯔꯕꯁꯤꯡꯕꯨ ꯌꯦꯡꯁꯤꯟꯕ, ꯃꯇꯦꯡ ꯄꯥꯡꯕ ꯆꯠꯅꯩ ꯉꯁꯤꯒꯤ ꯇꯥꯏꯕꯪ ꯂꯣꯟꯆꯠꯇ꯫ ꯃꯗꯨ ꯅꯌꯥꯝꯕ ꯈꯪꯗꯕ ꯅꯠꯇꯦꯅꯦ꯫ ꯅꯪꯕꯨ ꯐꯥꯝ ꯇꯧꯒꯦ ꯍꯥꯏꯕꯗ ꯑꯩꯅ ꯅꯪꯉꯣꯟꯗ ꯑꯌꯦꯠꯄ ꯄꯤꯗꯦꯅꯦ꯫ ꯑꯩꯁꯨ ꯌꯥꯗꯦ ꯍꯥꯏꯈꯤꯗꯦ꯫ ꯑꯩꯈꯣꯏ ꯃꯁꯦꯟ ꯅꯨꯡꯁꯤꯅꯕ ꯆꯪꯉꯦ꯫ ꯅꯪꯒꯤ ꯃꯔꯩꯁꯤꯗꯤ ꯄꯨꯟꯁꯤꯒꯤ ꯌꯥꯔꯔꯣꯏ꯫ ꯅꯪ ꯍꯥꯏꯁꯤꯅꯗꯤ ꯅꯪ ꯁꯔꯀꯥꯔꯒꯤ ꯇꯣꯂꯣꯞ ꯆꯥꯕ ꯊꯕꯛ ꯇꯧꯍꯧꯗ꯭ꯔꯦ꯫ ꯇꯥꯃꯣ꯫ ꯕꯕꯥꯒꯤ ꯄ꯭ꯔꯣꯄꯔꯇꯤ ꯄꯨꯝꯅꯃꯛ ꯅꯪꯒꯤ ꯑꯣꯏꯔꯒꯦ ꯁꯤꯅꯤꯅꯦ꯫ ꯇꯥꯃꯣ, ꯑꯆꯨꯝꯕꯅꯦ꯫ ꯌꯥꯏ, ꯀꯩꯁꯨ ꯀꯥꯏꯗꯦ꯫ ꯉꯥꯛꯇ ꯉꯥꯏꯔꯦ ꯁꯦꯡꯗꯣꯛꯅꯒꯗꯕ꯫ ꯑꯩꯒꯤꯗꯤ ꯂꯧꯐꯝ ꯊꯣꯛꯄ ꯁꯔꯨꯛꯇꯣ ꯂꯧꯗꯕ ꯁꯨꯡꯌꯥ ꯌꯥꯔꯣꯏ꯫ ꯑꯩꯒꯤ ꯐꯪꯐꯝ ꯊꯣꯛꯄ ꯁꯔꯨꯛꯇꯒꯤ ꯀꯅꯥꯒꯤꯁꯨ ꯃꯔꯝ ꯃꯊꯨꯝ ꯄꯥꯝꯗꯦ꯫ ꯂꯧꯁꯨ ꯂꯧꯔꯣꯏ꯫ ꯑꯗꯨꯕꯨ ꯑꯩꯒꯤ ꯐꯥꯔꯝ ꯑꯁꯤꯒꯤ ꯁꯤꯖꯤꯟꯅꯔꯤꯕ ꯀꯣꯟꯅꯕ ꯂꯝ, ꯆꯤꯡꯌꯥꯒꯤ ꯂꯝ ꯑꯃꯗꯔ ꯑꯇꯣꯞꯄ ꯂꯝ ꯑꯃꯗꯔ ꯑꯩꯅ ꯁꯣꯏꯗꯅ ꯂꯩꯒꯅꯤ꯫ ꯑꯗꯨꯕꯨ ꯂꯣꯅꯕꯤ ꯃꯆꯥꯒꯤ ꯁꯥꯖꯠ ꯆꯠꯅꯕꯤ ꯏꯆꯤꯟ ꯏꯅꯥꯎꯁꯤꯡꯒꯗꯤ ꯑꯩ ꯄꯨꯟꯁꯤꯒꯤ ꯂꯝ ꯁꯨꯛꯌꯦꯟ ꯌꯦꯟꯅꯔꯣꯏ꯫ ꯉꯥꯏꯈꯣꯅꯦ, ꯅꯪꯅ ꯂꯣꯅꯕꯤ ꯃꯆꯥ, ꯂꯣꯅꯕꯤ ꯃꯆꯥ ꯍꯥꯏꯔꯤꯁꯨ ꯃꯍꯥꯚꯥꯔꯠꯀꯤ ꯃꯆꯤꯟ ꯃꯅꯥꯎ ꯃꯉꯥꯗ ꯑꯅꯤꯒ ꯑꯍꯨꯝꯗꯤ ꯂꯣꯅꯕꯤ ꯃꯆꯥꯅꯤ꯫ ꯃꯥꯅꯤ꯫ ꯔꯥꯃꯥꯌꯟꯒꯤ ꯃꯆꯤꯟ ꯃꯅꯥꯎꯁꯤꯡꯗꯤ ꯂꯣꯅꯕꯤ ꯃꯆꯥ ꯉꯥꯛꯇ꯫ ꯃꯍꯧꯁꯥꯒꯤ ꯆꯠꯅꯕꯤ ꯉꯥꯛꯇꯕꯁꯤꯕꯨ ꯑꯊꯤꯕ ꯂꯣꯟꯅ ꯉꯥꯡꯅꯔꯤ ꯇꯥꯃꯣ꯫ ꯌꯥꯏꯃ! ꯐꯔꯦꯅꯦ, ꯐꯔꯦꯅꯦ꯫ ꯑꯩꯈꯣꯏ ꯂꯝ ꯑꯝꯇ ꯂꯧꯔꯣꯏ, ꯇꯣꯛꯑꯒꯦꯅꯦ꯫ ꯃꯍꯦꯟ꯫ ꯇꯥꯃꯣ ꯌꯥꯏꯅ ꯑꯩꯈꯣꯏꯕꯨ ꯅꯨꯡꯁꯤꯕꯤ ꯍꯥꯏꯕꯗꯣ, ꯑꯗꯨꯁꯨ ꯑꯩꯈꯣꯏ ꯌꯥꯔꯒꯦ꯫ ꯃꯍꯦꯟ꯫ ꯑꯩꯈꯣꯏꯅꯁꯨ ꯇꯥꯃꯣ ꯌꯥꯏꯕꯨ ꯌꯥꯝ ꯅꯨꯡꯁꯤꯌꯦ꯫ ꯃꯆꯤꯟ ꯃꯅꯥꯎ ꯍꯥꯏꯕꯁꯦ ꯄꯣꯛꯄꯗꯒꯤꯅ ꯁꯤꯕ ꯐꯥꯎꯕ ꯅꯨꯡꯁꯤꯅꯒꯗꯕꯅꯦ ꯍꯥꯏꯕꯗꯨꯁꯨ ꯑꯩꯈꯣꯏ ꯌꯥꯔꯒꯦ꯫ ꯑꯗꯣ ꯇꯥꯃꯣ ꯌꯥꯏꯅꯗꯤ ꯑꯩꯈꯣꯏꯒꯤꯗꯃꯛꯇ ꯀꯩ ꯇꯧꯕꯤꯔꯤꯒꯦꯅꯦ? ꯍꯥꯏꯌꯨꯅꯦ ꯇꯥꯃꯣ ꯌꯥꯏ꯫ ꯇꯥꯃꯣ ꯌꯥꯏꯅꯕꯨ ꯑꯩꯈꯣꯏꯒꯤꯗꯃꯛꯇ ꯀꯩ ꯇꯧꯕꯤꯔꯤꯒꯦꯕ? ꯅꯠꯇꯦ, ꯇꯥꯃꯣ ꯌꯥꯏꯕꯨ ꯑꯩꯈꯣꯏꯒꯤꯗꯃꯛꯇ ꯁꯤꯕ ꯉꯝꯒꯗꯧꯔꯤꯕ꯭ꯔꯣ? ꯍꯥꯏꯌꯨꯅꯦ ꯇꯥꯃꯣ ꯌꯥꯏ꯫ ꯇꯥꯃꯣ ꯌꯥꯏꯕꯨ ꯑꯩꯈꯣꯏꯒꯤꯗꯃꯛꯇ ꯁꯤ ꯉꯝꯒꯗ꯭ꯔꯕ? ꯉꯝꯁꯨ ꯉꯝꯃꯣꯏꯗꯕꯗ꯫ ꯍꯥꯏꯌꯨ ꯇꯥꯃꯣ ꯌꯥꯏ, ꯑꯩꯈꯣꯏꯒꯤꯗꯃꯛꯇ ꯁꯤ ꯉꯝꯒꯗ꯭ꯔꯣ? ꯌꯦꯁ꯫ ꯃꯍꯦꯟ ꯍꯥꯏꯁꯦ ꯑꯆꯨꯝꯕꯅꯤ꯫ ꯅꯪ ꯑꯩꯈꯣꯏꯒꯤꯗꯃꯛ ꯀꯔꯤ ꯇꯧꯕ ꯉꯝꯒꯗꯣꯔꯤ? ꯍꯥꯏꯌꯣ꯫ ꯅꯪꯅ ꯑꯩꯈꯣꯏ ꯅꯨꯡꯁꯤ ꯅꯨꯡꯁꯤ ꯍꯥꯏꯔꯤꯕꯁꯨ ꯅꯪ ꯑꯩꯈꯣꯏꯒꯤꯗꯃꯛ ꯀꯔꯤ ꯇꯧꯕ ꯉꯝꯒꯗꯣꯔꯤ? ꯍꯥꯏꯌꯣ꯫ ꯅꯪ ꯑꯩꯈꯣꯏꯒꯤꯗꯃꯛ ꯀꯔꯤ ꯇꯧꯕ ꯉꯝꯒꯗꯣꯔꯤꯒꯦ? ꯅꯪꯅ ꯑꯩꯈꯣꯏ ꯅꯨꯡꯁꯤ ꯅꯨꯡꯁꯤ ꯍꯥꯏꯔꯤꯕꯁꯨ ꯑꯩꯈꯣꯏꯒꯤꯗꯃꯛ ꯅꯪ ꯀꯔꯤ ꯇꯧꯕ ꯉꯝꯒꯗꯣꯔꯤ? ꯍꯥꯏꯌꯣ ꯇꯥꯃꯣ ꯌꯥꯏ, ꯑꯩꯈꯣꯏꯒꯤꯗꯃꯛꯇ ꯁꯤꯕ ꯉꯝꯒꯗ꯭ꯔꯣ? ꯇꯥꯏꯕꯪ ꯃꯌꯥ ꯂꯥꯝ, ꯅꯨꯄꯤ ꯏꯆꯥ ꯂꯟ ꯊꯨꯝ ꯐꯤꯖꯦꯠ ꯂꯩꯇꯦꯡ ꯃꯌꯥꯝ ꯑꯁꯤꯅ ꯀꯨꯌꯣꯝ ꯑꯃ ꯑꯣꯏꯔ ꯃꯇꯝꯗ ꯑꯩꯈꯣꯏ ꯅꯈꯣꯏꯁꯦ ꯌꯨꯝ ꯄꯥꯟꯕ ꯀꯧꯒꯗꯧꯔꯤꯃꯤ꯫ ꯅꯣꯏꯅ ꯉꯥꯡꯉꯤꯁꯤ ꯀꯩꯅꯣ ꯍꯥꯏꯕꯅꯦ? ꯇꯥꯃꯣ! ꯉꯥꯏꯈꯣ ꯑꯉꯥꯡ! ꯅꯈꯣꯏꯅ ꯄꯥꯝꯂꯤꯕꯁꯦ ꯅꯈꯣꯏ ꯅꯈꯣꯏꯒꯤ ꯑꯅꯤꯡꯕ ꯑꯄꯥꯝꯕ ꯊꯕꯛꯇꯨ ꯄꯥꯡꯊꯣꯛꯄ ꯅꯠꯇ꯭ꯔꯣ ꯇꯥꯃꯣ? ꯑꯃꯨꯛꯇ ꯈꯨꯝꯃꯤꯅꯦ ꯇꯥꯃꯣ, ꯑꯃꯨꯛꯇ ꯍꯥꯏꯕꯤꯌꯣ꯫ ꯅꯣꯏꯅ ꯄꯥꯝꯗ꯭ꯔꯤꯕꯁꯦ ꯑꯩꯕꯨꯅꯤ, ꯑꯩꯒꯤ ꯊꯕꯛꯄꯨꯅꯤ꯫ ꯅꯠꯇ꯭ꯔꯅꯦ? ꯅꯠꯇ꯭ꯔꯅꯦ ꯃꯍꯦꯟ? ꯑꯃꯨꯛꯇ ꯈꯨꯝꯃꯨ ꯇꯥꯃꯣ꯫ ꯑꯃꯨꯛꯇ ꯍꯥꯏꯕꯤꯌꯣ꯫ ꯈꯨꯝꯃꯨꯅꯦ ꯃꯍꯦꯟ꯫ ꯇꯥꯃꯣ ꯌꯥꯏ꯫ ꯑꯃꯨꯛꯇ ꯍꯥꯏꯕꯤꯌꯨ ꯇꯥꯃꯣ꯫ ꯅꯈꯣꯏꯅ ꯄꯥꯝꯂꯤꯕꯁꯤ ꯅꯈꯣꯏ ꯅꯈꯣꯏꯒꯤ ꯑꯅꯤꯡꯕ ꯑꯄꯥꯝꯕ ꯊꯕꯛ ꯄꯥꯡꯊꯣꯛꯄ ꯅꯠꯇ꯭ꯔꯣ? ꯅꯈꯣꯏꯒꯤ ꯅꯔꯛꯇ ꯑꯩ ꯂꯩꯇ꯭ꯔꯒ ꯅꯈꯣꯏꯅ ꯅꯨꯡꯉꯥꯏꯅꯤ ꯈꯜꯂꯤꯕ ꯅꯠꯇ꯭ꯔꯣ? ꯅꯈꯣꯏꯅ ꯂꯩꯇ꯭ꯔꯒ ꯑꯩꯅ ꯅꯨꯡꯉꯥꯏꯅꯤ ꯈꯟꯕ꯭ꯔꯣ? ꯑꯃꯨꯛꯇ ꯈꯨꯝꯕꯤꯌꯨ ꯇꯥꯃꯣ꯫ ꯀꯔꯤꯒꯤꯅꯣ? ꯅꯈꯣꯏ ꯑꯅꯤꯅ ꯂꯩꯕꯥꯛ ꯃꯤꯌꯥꯝꯅ ꯃꯁꯛ ꯈꯪꯅꯔꯕ ꯑꯣꯐꯤꯁꯥꯔ ꯑꯃꯃꯝ ꯑꯣꯏꯔꯕ ꯃꯇꯝ ꯑꯁꯤꯗ ꯅꯈꯣꯏ ꯑꯅꯤꯅ ꯆꯠꯂꯤꯕ ꯂꯤꯆꯠ ꯁꯥꯖꯠ ꯑꯗꯨ ꯀꯔꯤꯅꯣ ꯇꯥꯃꯣ? ꯏꯃꯥꯒ ꯕꯕꯥꯒꯅ ꯑꯩꯈꯣꯏ ꯑꯍꯨꯝꯒꯤꯗꯃꯛꯇ ꯄꯤꯁꯛ ꯄꯤꯛꯂꯤꯉꯩꯗꯒꯤ ꯍꯧꯅ ꯀꯔꯤꯗ ꯁꯣꯏꯈꯤꯗꯒꯦ ꯍꯥꯏꯗꯅ ꯀꯨꯞꯁꯦꯟ ꯁꯦꯟꯅꯔꯛꯇꯨꯅ ꯃꯆꯤꯟ ꯃꯅꯥꯎ ꯑꯣꯏꯕꯒꯤ ꯊꯧꯗꯣꯛ ꯋꯥꯊꯣꯛ ꯀꯌꯥꯗꯨꯕꯨ ꯅꯈꯣꯏ ꯑꯅꯤꯅ ꯑꯗꯨꯛ ꯂꯥꯏꯅ ꯀꯥꯎꯊꯣꯛꯄ ꯉꯝꯂꯤꯕꯁꯤ ꯀꯔꯤꯒꯤꯅꯣ ꯇꯥꯃꯣ? ꯑꯃꯨꯛꯇ ꯍꯥꯏꯕꯤꯌꯨꯅꯦ꯫ ꯏꯃꯥꯒ ꯕꯕꯥꯒꯅ ꯑꯩꯈꯣꯏ ꯑꯍꯨꯝꯒꯤꯗꯃꯛꯇ ꯆꯥꯛ ꯄꯨꯈꯝ ꯑꯃꯗ ꯆꯥꯛ ꯄꯨꯟꯅ ꯊꯤꯔꯒ ꯑꯩꯈꯣꯏ ꯑꯍꯨꯝꯅ ꯂꯥꯛꯅ ꯂꯥꯛꯅ ꯆꯥꯈꯤꯕ ꯑꯉꯥꯡ ꯑꯣꯏꯔꯤꯉꯩꯒꯤ ꯃꯍꯧꯁꯥꯒꯤ ꯃꯤꯅꯣꯛ ꯑꯗꯣ ꯑꯃꯨꯛ ꯍꯟꯅ ꯎꯕ ꯐꯪꯂꯔꯣꯏꯗ꯭ꯔꯥ ꯈꯛꯀꯤꯅꯦ ꯑꯩꯅ ꯋꯥꯖꯈꯤꯕ꯫ ꯑꯩ ꯀꯩꯝ ꯈꯟꯗꯦ, ꯀꯩꯝꯇ ꯀꯥꯏꯗꯦ꯫ ꯑꯩꯁꯨ ꯑꯩꯈꯣꯏ ꯕꯕꯥꯒꯤ ꯃꯔꯟ ꯃꯊꯨꯝ ꯂꯧꯔꯤ ꯌꯨꯝꯐꯝ ꯑꯩ ꯀꯩꯝꯇ ꯄꯥꯝꯗꯦ꯫ ꯂꯧꯁꯨ ꯂꯧꯔꯣꯏ꯫ ꯑꯗꯨꯒ ꯅꯈꯣꯏꯅ ꯇꯣꯂꯣꯞ ꯆꯥꯎꯅ ꯆꯥꯎꯅ ꯆꯥꯏ ꯍꯥꯏꯗꯨꯅꯁꯨ ꯃꯗꯨꯗ ꯑꯩꯅ ꯀꯔꯤꯝꯇ ꯈꯜꯂꯨꯒꯗꯕꯁꯨ ꯂꯩꯇꯦ꯫ ꯌꯦꯡꯉꯨꯅꯦ ꯇꯥꯃꯣ, ꯑꯝꯇ ꯌꯦꯡꯕꯤꯌꯣ꯫ ꯌꯦꯡꯉꯨꯅꯦ, ꯑꯁꯨꯛ ꯆꯥꯎꯕ ꯌꯨꯝ ꯑꯁꯤꯕꯨ ꯅꯈꯣꯏ ꯑꯅꯤ ꯊꯥꯗꯣꯛꯂꯝꯂꯒ ꯅꯈꯣꯏ ꯑꯅꯤꯅ ꯃꯐꯝ ꯑꯃꯗ ꯆꯠꯀꯦ ꯈꯜꯂꯤ ꯋꯥꯈꯜꯗꯨꯕꯨ ꯀꯔꯤꯒꯤꯅꯣ ꯅꯈꯣꯏ ꯈꯜꯂꯤꯗꯨꯕꯣ? ꯏꯆꯥ ꯏꯁꯨ ꯁꯨꯔꯣꯟ ꯐꯥꯎꯕꯗ ꯂꯩꯕꯗ ꯃꯔꯥꯡ ꯀꯥꯏꯔꯒꯗꯕ ꯌꯨꯝ ꯑꯁꯤꯕꯨ ꯅꯈꯣꯏ ꯑꯅꯤꯅ ꯈꯜꯂꯤꯕ ꯋꯥꯈꯜ ꯑꯗꯨ ꯀꯗꯥꯏꯗꯒꯤꯅꯣ? ꯑꯩ ꯀꯩꯝ ꯈꯟꯗꯦ꯫ ꯅꯈꯣꯏ ꯑꯅꯤꯗ ꯑꯩꯅ ꯌꯥꯝꯅ ꯌꯦꯠꯀꯗꯕ ꯂꯩꯔꯕꯅꯤꯅ ꯑꯩꯁꯨ ꯍꯧꯖꯤꯛ ꯀꯗꯥꯏꯗꯅꯣꯝ ꯆꯠꯈꯤꯕ ꯇꯥꯔꯦꯗꯅ꯫ ꯃꯐꯝ ꯃꯥꯡꯅ ꯆꯠꯄ ꯌꯥꯔꯣꯏ꯫ ꯇꯥꯃꯣ ꯌꯥꯏ, ꯋꯥ ꯑꯃ ꯅꯥꯈꯩ ꯁꯦꯡꯅꯗ꯭ꯔꯤꯐꯥꯎꯅꯦ ꯇꯥꯃꯣ ꯌꯥꯏ ꯁꯤꯗꯒꯤ ꯆꯠꯄ ꯁꯨꯡꯌꯥ ꯌꯥꯔꯣꯏ꯫ ꯃꯍꯦꯟ, ꯑꯩ ꯅꯈꯣꯏꯕꯨ ꯌꯥꯝ ꯅꯨꯡꯁꯤꯌꯦ, ꯍꯧꯖꯤꯛꯁꯨ ꯅꯨꯡꯁꯤꯔꯤ꯫ ꯑꯗꯨꯒ ꯅꯈꯣꯏ ꯑꯅꯤꯅꯁꯨ ꯑꯩꯕꯨ ꯅꯨꯡꯁꯤꯕꯤꯒꯗꯕ ꯍꯥꯏꯕꯁꯦ ꯑꯩꯅ ꯅꯈꯣꯏ ꯑꯅꯤꯗ ꯆꯞ ꯆꯥꯅ ꯎꯠꯀꯅꯤ꯫ ꯊꯥꯗꯣꯏ! ꯋꯥꯔꯤ ꯁꯥꯕ ꯂꯣꯏꯔꯕ꯭ꯔꯣ? ꯍꯩꯗꯣ ꯇꯪꯈꯥꯏ ꯑꯃꯗꯤ ꯁꯦꯝꯕ ꯂꯣꯏꯖꯔꯝꯃꯦ꯫ ꯄꯨꯊꯣꯛꯆꯔꯣ ꯍꯥꯏꯕ꯭ꯔꯣ? ꯂꯣꯏꯔꯦ ꯍꯥꯏꯕ ꯇꯥꯔꯦ꯫ ꯀꯩꯁꯨ ꯊꯣꯏꯗꯣꯛꯄ ꯋꯥꯔꯤ ꯑꯔꯨꯕꯗꯤ ꯂꯩꯇ꯭ꯔꯦꯗ꯫ ꯑꯗꯣ ꯅꯪꯅ ꯐꯥꯝꯗꯒꯤ ꯄꯨꯔꯛꯏꯕ ꯎꯍꯩ ꯋꯥꯍꯩꯁꯤꯡ ꯑꯗꯨꯗꯤ ꯏꯃꯨꯡ ꯑꯁꯤꯗꯗꯤ ꯆꯥꯕꯤꯅꯕ ꯀꯅꯥꯝꯇ ꯂꯩꯔꯔꯣꯏ꯫ ꯀꯩꯗꯧꯔꯒꯦ ꯍꯥꯏꯁꯦ? ꯅꯪꯅ ꯐꯥꯝꯗꯒꯤ ꯄꯨꯔꯛꯏꯕ ꯎꯍꯩ ꯋꯥꯍꯩꯁꯤꯡ ꯑꯗꯣ ꯑꯩꯒꯤ ꯇꯥꯃꯣꯅ ꯆꯥꯎ ꯍꯥꯏꯕ ꯁꯨꯡꯌꯥ ꯌꯥꯔꯣꯏ꯫ ꯅꯪꯒꯤ ꯅꯨꯡꯁꯤꯔꯕ ꯅꯅꯥꯎ ꯅꯨꯄꯥ ꯃꯣꯍꯦꯟꯅꯁꯨ ꯍꯩ ꯑꯗꯨ ꯀꯩꯗꯧꯉꯩꯗꯁꯨ ꯆꯥꯎ ꯍꯥꯏꯕ ꯌꯥꯔꯣꯏ ꯊꯥꯗꯣꯏ꯫ ꯑꯩ ꯃꯈꯣꯏꯕꯨ ꯌꯥꯝ ꯅꯨꯡꯁꯤ꯫ ꯑꯗꯨꯕꯨ ꯃꯈꯣꯏꯅ ꯑꯩꯕꯨ ꯄꯥꯝꯗ꯭ꯔ ꯃꯥꯜꯂꯦ꯫ ꯀꯩꯁꯨ ꯀꯥꯏꯗꯦ꯫ ꯑꯗꯨꯕꯨ ꯆꯠꯂꯝꯗꯥꯏꯁꯤꯗ ꯅꯪꯉꯣꯟꯗ ꯈꯪꯍꯜꯂꯝꯗ꯭ꯔꯒꯗꯤ, ꯏꯁꯣꯔ ꯅꯨꯡꯁꯤꯗ꯭ꯔꯒꯅ ꯑꯩ ꯅꯪꯉꯣꯟꯗ ꯇꯥꯛꯂꯝꯒꯦ ꯇꯧꯕꯅꯤ꯫ ꯀꯗꯥꯏ ꯆꯠꯇꯣꯏꯅꯣ ꯍꯥꯏꯁꯤꯕꯣ? ꯊꯥꯗꯣꯏ, ꯑꯩ ꯆꯠꯂꯒꯦ, ꯊꯥꯗꯣꯏ꯫ ꯀꯗꯥꯏꯗꯅꯣ? ꯑꯩ ꯆꯠꯂꯒꯦ꯫ ꯀꯗꯥꯏ ꯆꯠꯇꯣꯏꯅꯣ ꯍꯥꯏꯕꯅꯤ? ꯀꯩꯅꯣ ꯍꯥꯏꯁꯤꯕꯣ? ꯀꯩꯗꯧꯔꯒꯦ ꯍꯥꯏꯕꯅꯣ? ꯃꯍꯦꯟ, ꯇꯥꯃꯣ, ꯍꯧꯖꯤꯛꯇ ꯅꯈꯣꯏ ꯑꯅꯤꯅ ꯑꯩꯉꯣꯟꯗ ꯍꯪꯂꯛꯈꯤꯕ ꯋꯥꯍꯪ, ꯑꯩꯅ ꯄꯨꯟꯁꯤꯒꯤ ꯑꯩꯉꯣꯟꯗ ꯍꯪꯂꯛꯀꯅꯤ ꯍꯥꯏꯕ ꯑꯩ ꯁꯨꯡꯊꯥ ꯊꯥꯖꯔꯨꯗꯕꯅꯤ꯫ ꯐꯩ꯫ ꯀꯩꯁꯨ ꯀꯥꯏꯗꯦ꯫ ꯑꯩ ꯀꯩꯝꯇ ꯈꯟꯗꯦ꯫